ꯑꯩꯈꯣꯏꯅ ꯂꯪꯐꯩ ꯆꯠꯂꯨꯕ ꯅꯠꯇ꯭ꯔꯒꯅ ꯂꯥꯞꯅ ꯑꯍꯤꯡ ꯌꯥꯔꯦꯛꯅ ꯊꯕꯛ ꯆꯠꯂꯨꯕ ꯍꯜꯂꯛꯄꯗ ꯅꯠꯇ꯭ꯔꯒꯅ ꯑꯁꯤꯕ ꯑꯅꯥꯕ ꯒꯤ ꯊꯧꯔꯝ ꯆꯠꯂꯨꯔꯒ ꯍꯜꯂꯛꯄꯗ ꯅꯠꯇ꯭ꯔꯒꯅ ꯂꯩꯃꯥꯡ ꯇꯤꯟꯃꯥꯡ ꯈꯥꯏꯗꯣꯛꯄꯒꯤ ꯊꯧꯔꯝ ꯈꯪꯗꯦ ꯑꯃ ꯈꯪꯗꯦ ꯃꯗꯨꯒꯤ ꯗꯨꯗ ꯌꯥꯎꯔꯨꯕꯗ ꯍꯜꯂꯛꯄꯗ ꯃꯩ ꯑꯣꯛꯊꯣꯛꯄ ꯍꯥꯏꯕ ꯑꯃ ꯇꯧꯋꯤ ꯊꯣꯡꯒꯥꯜꯗ ꯀꯅꯥꯒꯨꯝꯕꯅ ꯊꯣꯡꯒꯥꯜꯒꯤ ꯃꯅꯨꯡꯗ ꯎꯛꯄꯁꯨ ꯌꯥꯎꯏ ꯀꯅꯥꯒꯨꯝꯕ ꯑꯃꯅ ꯊꯣꯡꯒꯥꯜꯒꯤ ꯋꯥꯡꯃꯗ ꯎꯛꯄꯁꯨ ꯌꯥꯎꯏ ꯊꯣꯡꯒꯥꯜꯒꯤ ꯋꯥꯡꯃꯗ ꯑꯣꯛꯄꯤꯒꯗꯕꯅꯤ ꯊꯣꯡꯒꯥꯜꯒꯤ ꯃꯅꯨꯡꯗ ꯆꯪꯉꯛꯑꯒꯗꯤ ꯀꯔꯤꯒꯤ ꯃꯩ ꯑꯣꯛꯏꯕꯅꯣ ꯍꯥꯏꯕꯗꯤ ꯃꯍꯥꯛꯅ ꯂꯥꯛꯄꯗ ꯂꯝꯗꯨꯗꯒꯤ ꯂꯣꯏꯅꯔꯛꯄ ꯊꯕꯛ ꯊꯧꯔꯝꯗꯨꯗꯒꯤ ꯂꯣꯏꯅꯔꯛꯄ ꯇꯤꯟꯃꯨ ꯇꯤꯟꯐꯠꯇꯕ ꯂꯥꯏꯃꯨ ꯂꯥꯏꯐꯠꯇꯕ ꯃꯌꯥꯝ ꯁꯔꯣꯏ ꯉꯥꯔꯣꯏ ꯆꯤꯡꯕ ꯌꯥꯎꯔꯝꯒꯅꯤ ꯍꯥꯏꯕꯅꯤ ꯃꯗꯨ ꯊꯣꯡꯒꯥꯜꯒꯤ ꯃꯅꯨꯡꯗ ꯑꯣꯛꯄ ꯇꯥꯔꯒꯗꯤ ꯃꯗꯨꯝꯕ ꯇꯤꯟꯃꯨ ꯂꯥꯏꯃꯨꯁꯤꯡꯗꯣ ꯃꯥꯒꯤ ꯍꯤꯡꯒꯣꯜꯅꯨꯡꯗꯨꯗ ꯆꯪꯉꯛꯏ ꯊꯣꯡꯒꯥꯜ ꯃꯅꯨꯡꯗ ꯃꯔꯝ ꯑꯗꯨꯅ ꯊꯣꯡꯒꯥꯜꯒꯤ ꯋꯥꯡꯃꯗ ꯑꯣꯛꯄꯤꯒꯗꯕꯅꯤ ꯃꯗꯨ ꯑꯣꯛꯄꯗ ꯀꯔꯤꯒꯤ ꯃꯩ ꯑꯣꯛꯏꯕꯅꯣ ꯍꯥꯏꯗꯤ ꯈꯥꯝꯕꯤ ꯃꯩꯗꯤ ꯑꯐꯕꯁꯨ ꯆꯥꯛꯑꯦ ꯐꯠꯇꯕꯁꯨ ꯆꯥꯛꯑꯦ ꯆꯥꯛꯇꯕ ꯑꯝꯇ ꯂꯩꯇꯦ ꯃꯔꯝ ꯑꯗꯨꯅ ꯃꯍꯥꯛꯇꯤ ꯃꯤꯠꯅ ꯎꯕ ꯁꯤꯡꯒꯤ ꯃꯅꯨꯡꯗ ꯍꯥꯏꯔꯤꯕ ꯈꯥꯝꯕꯤ ꯃꯩꯁꯦ ꯃꯁꯤꯗꯤ ꯃꯤꯆꯪ ꯃꯤꯈꯥꯏ ꯁꯨꯡꯅꯥꯏ ꯅꯥꯏꯗꯕ ꯑꯩꯅ ꯃꯔꯨꯞꯅꯤ ꯃꯥꯅ ꯈꯪꯅꯕꯅꯤ ꯆꯥꯟꯅꯕꯅꯤ ꯁꯨꯡꯅꯥꯏ ꯅꯥꯏꯗꯕ ꯈꯣꯏꯌꯨꯝ ꯃꯇꯤꯛ ꯃꯌꯥꯏ ꯃꯄꯨꯡ ꯐꯥꯅ ꯐꯨꯗꯣꯛꯄ ꯄꯣꯠꯅꯤ ꯃꯔꯝ ꯑꯗꯨꯅ ꯑꯩꯈꯣꯏꯒꯤ ꯃꯩꯁꯤ ꯑꯣꯛꯊꯣꯛꯄ ꯃꯇꯝꯗ ꯊꯥꯏꯅ ꯇꯧꯔꯝꯕꯁꯤ ꯃꯑꯣꯡꯗ ꯇꯧꯏ ꯃꯥꯒꯤ ꯊꯥꯖꯅꯕꯤ ꯃꯥꯒꯤ ꯈꯟꯕꯤꯗꯨꯒꯤ ꯃꯇꯨꯡꯏꯟꯅ ꯀꯅꯥꯒꯨꯝꯕꯅ ꯈꯣꯏꯖꯨ ꯂꯩꯈꯥꯝ ꯊꯥꯔꯒ ꯃꯩ ꯑꯣꯛꯊꯣꯛꯏ ꯀꯅꯥꯒꯨꯝꯕ ꯈꯔꯅ ꯈꯣꯏꯖꯨ ꯂꯩꯈꯥꯝꯗꯣ ꯊꯥꯗꯣꯛꯄ ꯂꯣꯏꯔꯒ ꯃꯁꯥꯗ ꯇꯔꯥ ꯆꯦꯡ ꯑꯉꯧꯕꯅ ꯆꯥꯏꯁꯤꯜꯂꯒ ꯃꯩ ꯑꯣꯛꯄ ꯌꯥꯎꯏ ꯀꯅꯥꯒꯨꯝꯕ ꯈꯔꯅ ꯈꯣꯏꯖꯨ ꯂꯩꯈꯥꯝꯗꯨ ꯇꯧꯔꯛꯇꯅ ꯏꯆꯝ ꯆꯝꯅ ꯆꯦ ꯑꯃ ꯅꯠꯇ꯭ꯔꯒꯅ ꯀꯩꯅꯣ ꯈꯔ ꯑꯩꯈꯣꯏꯒꯤ ꯃꯩ ꯆꯥꯛꯄ ꯄꯣꯠ ꯈꯔ ꯇꯧꯔꯒ ꯃꯗꯨꯗꯒꯤ ꯃꯩ ꯑꯣꯛꯄ ꯌꯥꯎꯏ ꯐꯠꯇꯕ ꯂꯧꯊꯣꯛꯀꯦ ꯍꯥꯏꯔꯒꯗꯤ ꯃꯁꯥꯗꯒꯤ ꯏꯟꯊꯣꯛ ꯂꯧꯊꯣꯛꯀꯗꯧꯅꯤ ꯂꯧꯁꯟꯒꯦ ꯍꯥꯏꯔꯒꯅ ꯁꯨꯃꯥꯏꯅ ꯑꯣꯛꯁꯟꯒꯗꯕꯅꯤ ꯃꯁꯥꯗ ꯑꯣꯛꯁꯟꯒꯗꯕꯅꯦꯕ ꯈꯥꯝꯕꯤ ꯃꯩ ꯑꯣꯛꯏꯕꯅꯤ ꯍꯥꯏꯔꯗꯤ ꯑꯣꯛꯄ ꯍꯥꯏꯕꯗꯤ ꯃꯥꯌꯣꯛꯅꯕ ꯍꯥꯏꯕꯅꯤ ꯈꯥꯝꯕꯤ ꯃꯩꯒ ꯃꯥꯌꯣꯛꯅꯒꯗꯣꯏꯗꯨ ꯀꯔꯤꯅꯣ ꯐꯠꯇꯕꯗꯨ ꯃꯥꯡꯈꯤꯅꯕꯅꯦꯕ ꯐꯠꯇꯕꯗꯨ ꯃꯥꯡꯈꯤꯅꯕ ꯑꯣꯏꯔꯒꯗꯤ ꯃꯁꯥꯗꯒꯤ ꯂꯧꯊꯣꯛꯀꯗꯕꯅꯤ ꯃꯁꯥꯗ ꯑꯣꯛꯁꯟꯒꯗꯕ ꯅꯠꯇꯦ ꯑꯣꯛꯊꯣꯛꯀꯗꯕꯅꯤ ꯑꯗꯨꯒ ꯀꯣꯟꯊꯣꯡꯒꯤ ꯋꯥꯡꯃꯗ ꯑꯣꯛꯊꯣꯛꯀꯗꯕꯅꯤ ꯃꯁꯤꯗꯤ ꯈꯥꯝꯕꯤ ꯃꯩ ꯑꯣꯛꯊꯣꯛꯄꯁꯨ ꯂꯩ ꯈꯔ ꯑꯃꯅ ꯁꯨꯛ ꯀꯥꯜꯂꯒ ꯇꯧꯕꯁꯨ ꯂꯩ ꯃꯑꯣꯡꯗ ꯃꯥꯒꯤ ꯊꯧꯔꯝꯒꯤ ꯃꯈꯥ ꯄꯣꯟꯅ ꯇꯧꯋꯦ ꯃꯥꯒꯤ ꯑꯍꯦꯟꯕ ꯃꯍꯤ ꯃꯌꯥꯏꯗꯣ ꯂꯧꯊꯣꯛꯄꯅꯦ ꯑꯍꯦꯟꯕ ꯃꯍꯤ ꯃꯌꯥꯏꯗꯨꯕꯨ ꯑꯩꯈꯣꯏꯒ ꯂꯣꯏꯅꯗꯅ ꯂꯩꯕ ꯑꯍꯦꯟꯕ ꯃꯍꯤ ꯃꯌꯥꯏꯕꯨ ꯀꯔꯤ ꯀꯧꯋꯦ ꯍꯦꯂꯣꯏ ꯀꯧꯋꯦ ꯑꯗꯨ ꯑꯩꯈꯣꯏꯅ ꯍꯦꯂꯣꯏ ꯇꯔꯦꯠꯀ ꯍꯥꯏꯔꯒ ꯅꯨꯄꯤꯒ ꯊꯣꯛꯇꯅ ꯃꯁꯛ ꯐꯖꯩ ꯈꯣꯠꯆꯩ ꯀꯥꯏꯅ ꯇꯧꯔꯤꯕ ꯑꯁꯤꯗꯤ ꯂꯝꯂꯩꯃꯟꯅ ꯍꯦꯂꯣꯏ ꯅꯠꯇꯦ ꯑꯗꯨꯅ ꯍꯦꯂꯣꯏ ꯍꯥꯏꯗꯤ ꯃꯍꯤ ꯃꯌꯥꯏ ꯑꯍꯦꯟꯕꯗꯣ ꯌꯥꯎꯐꯝ ꯊꯣꯛꯄꯗꯨꯗꯒꯤ ꯍꯦꯟꯅ ꯌꯥꯎꯕꯗꯣ ꯑꯗꯨ ꯃꯗꯨꯗ ꯑꯩꯈꯣꯏꯅ ꯁꯔꯣꯏ ꯉꯥꯔꯣꯏ ꯇꯤꯟꯃꯨ ꯂꯥꯏꯃꯨꯒꯤ ꯃꯍꯤ ꯃꯌꯥꯏꯗꯣ ꯑꯩꯈꯣꯏꯗ ꯌꯥꯎꯁꯜꯂꯛꯑꯒꯗꯤ ꯃꯗꯨ ꯑꯩꯈꯣꯏꯅ ꯄꯨꯟꯁꯤꯗ ꯅꯨꯡꯉꯥꯏꯔꯣꯏꯗꯕꯅꯤꯅ ꯃꯗꯨ ꯂꯧꯊꯣꯛꯄꯗꯨ ꯀꯔꯤꯅꯣ ꯂꯧꯊꯣꯛꯄꯅꯣ ꯃꯩ ꯑꯣꯛꯑꯒ ꯂꯧꯊꯣꯛꯄ ꯃꯗꯨ ꯀꯥꯟꯕꯗꯤ ꯐꯠꯇꯦ ꯃꯔꯝꯗꯤ ꯃꯩꯗꯨ ꯈꯣꯏꯌꯨꯝ ꯂꯥꯏ ꯅꯠꯇꯦ ꯃꯩꯗ ꯈꯣꯏꯌꯨꯝ ꯂꯥꯏ ꯌꯥꯎꯏ ꯍꯥꯏꯕꯅꯤ ꯂꯥꯏꯗ ꯀꯠꯄ ꯄꯣꯠ ꯐꯥꯎꯕ ꯀꯥꯟꯒꯅꯨ ꯇꯧꯍꯩꯗꯦꯅꯦꯅ ꯑꯩꯈꯣꯏꯅ ꯍꯥꯏꯅꯩꯌꯦꯕ ꯑꯗꯨꯒ ꯃꯩꯗꯨꯗ ꯈꯣꯏꯌꯨꯝ ꯂꯥꯏꯒꯤ ꯃꯇꯤꯛ ꯃꯌꯥꯏ ꯐꯨꯗꯣꯛꯄꯅꯤ ꯑꯩꯈꯣꯏꯅ ꯈꯣꯡꯅ ꯀꯥꯜꯂꯒ ꯆꯠꯄ ꯇꯥꯔꯒꯗꯤ ꯈꯣꯏꯌꯨꯝ ꯂꯥꯏꯗꯣ ꯀꯥꯜꯂꯦ ꯑꯩꯒꯤ ꯇꯥꯏꯕꯪ ꯑꯩꯒꯤ ꯏꯇꯤꯛ ꯑꯣꯏꯕ꯭ꯔꯥꯕ ꯀꯥꯟꯕ ꯍꯧꯅꯗꯦ